ꯃꯇꯝꯒꯤ ꯅꯨꯄꯤꯁꯤꯡ ꯑꯁꯤꯅ, ꯅꯨꯄꯥꯁꯤꯡ ꯑꯁꯤꯅ ꯁꯤꯀꯥꯌꯠ ꯌꯥꯝ ꯇꯧꯏ꯫ ꯀꯔꯤꯅꯣ, ꯅꯤꯁꯥ, ꯑꯩꯈꯣꯏ ꯍꯧꯖꯤꯛꯀꯤ ꯅꯨꯄꯤꯁꯤꯡ ꯑꯁꯤꯅ ꯃꯥꯒꯤ ꯃꯋꯥ ꯂꯩꯅ ꯂꯩꯅ ꯑꯇꯣꯞꯄ ꯅꯨꯄꯤ, ꯑꯇꯣꯞꯄ ꯅꯨꯄꯥ ꯀꯣꯏꯅꯕꯁꯤꯒꯤ ꯃꯇꯥꯡꯗ ꯍꯥꯏꯔꯛꯑꯣ ꯍꯥꯏꯅ꯫ ꯆꯨꯝꯃꯤ, ꯍꯪꯐꯝ ꯊꯣꯛꯏ꯫ ꯁꯤ ꯄ꯭ꯔꯣꯕ꯭ꯂꯦꯝꯁꯦ ꯃꯌꯥꯝ ꯑꯃ ꯊꯣꯛꯑꯦꯕ꯫ ꯅꯪꯅ ꯀꯅꯥꯁꯨ ꯈꯪꯗꯕ ꯃꯤ ꯑꯃꯗ ꯋꯥꯔꯤ ꯁꯥꯟꯅꯔꯨꯔꯕꯅꯤꯅ, ꯅꯪꯒꯤ ꯅꯋꯥꯗꯨꯒ ꯅꯪꯒ ꯂꯩꯃꯤꯟꯅꯔꯤ, ꯇꯨꯃꯤꯟꯅꯔꯤ ꯑꯃꯁꯨꯡ ꯍꯤꯞꯃꯤꯟꯅꯔꯤ ꯍꯥꯏꯕꯗꯨꯗꯤ ꯃꯥꯅ ꯈꯪꯗꯕꯅꯤꯅ, ꯁꯤ ꯅꯨꯄꯤ ꯑꯣꯏꯔ ꯃꯥꯜꯂꯦ, ꯑꯗꯨꯅ ꯃꯥꯒꯤꯁꯤ ꯂꯩꯁꯥꯕꯤ ꯑꯣꯏꯔꯝꯕ ꯌꯥꯏ, ꯅꯠꯇ꯭ꯔꯒ ꯑꯩꯅ ꯀꯣꯏꯕ ꯌꯥꯕ ꯃꯤ ꯑꯣꯏꯔꯝꯕ ꯌꯥꯏ ꯍꯥꯏꯅ ꯗꯨꯅꯤꯌꯥꯅꯤ ꯍꯣꯜꯁꯦꯜꯒꯤ ꯍꯤꯁꯥꯞꯇ ꯃꯤꯁꯨ ꯐꯠꯇꯕ ꯃꯌꯥꯝ ꯂꯩꯔꯤꯕꯅꯤ꯫ ꯃꯥꯅ ꯐꯣꯟ ꯇꯧꯁꯤꯜꯂꯛꯑꯦ, ꯑꯗꯨꯒ ꯅꯪꯅ ꯂꯩꯃꯤꯟꯅꯔꯤꯉꯩ ꯃꯇꯝꯗꯨꯗ ꯅꯪꯒꯤ ꯅꯨꯄꯥꯗꯨꯅ ꯅꯪꯒꯤ ꯐꯣꯟꯗꯨ ꯄꯥꯏꯔꯕꯅꯤꯅ ꯐꯣꯟꯗꯨ ꯂꯧꯈꯠꯂꯦ꯫ ꯂꯧꯈꯠꯄ ꯃꯇꯝꯗꯗꯤ ꯅꯨꯄꯥꯒꯤ ꯃꯈꯣꯟ ꯇꯥꯔꯦ꯫ ꯑꯗꯨꯒ ꯍꯦ, ꯅꯪ ꯀꯗꯥꯏ ꯂꯩꯕꯅꯣ, ꯀꯩꯅꯣ ꯍꯪꯕ ꯃꯇꯝꯗ ꯅꯪ ꯅꯨꯄꯥ ꯑꯃ ꯆꯤꯡꯅꯔꯦ꯫ ꯑꯗꯨꯗꯤ ꯅꯪ ꯅꯨꯄꯥꯗꯨ ꯅꯪ ꯐꯨꯕꯤꯕ ꯇꯥꯕ꯫ ꯆꯠꯂꯣ, ꯅꯪ ꯅꯌꯨꯝꯗ ꯆꯠꯈ꯭ꯔꯣ, ꯂꯥꯛꯑꯅꯣꯅ ꯍꯥꯏ꯫ ꯀꯔꯤ ꯑꯗꯨ ꯍꯥꯏꯔꯤꯗꯨ ꯀꯔꯤ? ꯕꯤꯁꯃꯤꯜꯂꯥꯍꯤꯔ ꯔꯍꯃꯥꯅꯤꯔ ꯔꯍꯤꯝ꯫ ꯃꯌꯥꯝꯗ ꯋꯥꯐꯝ ꯈꯖꯤꯛꯇꯪ ꯊꯝꯖꯒꯦ, ꯏꯟꯁꯥꯜꯂꯥ꯫ ꯑꯩꯈꯣꯏꯒꯤ ꯏꯔꯛꯇ ꯍꯧꯖꯤꯛ ꯁꯃꯥꯖ ꯑꯁꯤꯗ ꯇꯧꯔꯤꯕ ꯃꯑꯣꯡꯁꯤ, ꯗꯦꯈꯣ, ꯅꯨꯄꯤ ꯍꯥꯏꯕꯁꯤ ꯑꯜꯂꯥꯍ ꯇꯕꯥꯔꯛ ꯇꯥꯂꯥꯅ ꯁꯦꯝꯕ ꯃꯇꯝꯗ ꯃꯥ ꯄꯔꯗꯥꯒꯤ ꯁꯤꯁꯇꯦꯝꯗ ꯁꯦꯝꯃꯦꯕ꯫ ꯍꯥꯏꯕꯗꯤ ꯅꯨꯄꯥ ꯑꯩꯈꯣꯏꯒꯤ ꯃꯊꯛꯇꯅꯤ, ꯅꯨꯄꯤꯁꯤꯡꯁꯤ ꯄꯩꯁꯥ ꯇꯥꯜꯂꯒ ꯄꯤꯖꯕꯁꯦ ꯑꯩꯈꯣꯏꯒꯤ ꯊꯛꯇꯅꯦꯕ꯫ ꯅꯨꯄꯤꯕꯨ ꯊꯣꯛꯑꯒ ꯄꯩꯁꯥ ꯇꯥꯟꯕꯒꯤ ꯑꯜꯂꯥꯅ ꯃꯉꯣꯟꯗ ꯍꯛ ꯁꯦꯝꯗꯦ꯫ ꯀꯔꯤꯒꯨꯝꯕ ꯗꯨꯅꯤꯌꯥꯅꯤ ꯇꯧꯗꯕ ꯌꯥꯗꯦ ꯍꯥꯏꯅ ꯊꯕꯛ ꯑꯃ ꯏꯪꯈꯥꯡ ꯑꯃ ꯇꯧꯔꯨꯕ ꯑꯗꯨꯅ ꯇꯉꯥꯏ ꯐꯗ꯭ꯔꯦꯅꯦ꯫ ꯑꯗꯨꯕꯨ ꯀꯔꯤꯒꯨꯝꯕ ꯍꯥꯎꯁ ꯋꯥꯏꯐ ꯑꯣꯏꯕ ꯇꯥꯔꯒꯗꯤ ꯃꯍꯥꯛꯀꯤ ꯅꯨꯄꯥ ꯑꯗꯨꯒꯤ ꯃꯊꯛꯇ ꯅꯨꯄꯤ ꯑꯗꯨꯒꯤ ꯖꯤꯇꯅꯦ ꯚꯤ ꯖꯔꯨꯔꯤꯌꯥꯠ ꯑꯣꯏꯕ ꯈꯨꯗꯤꯡꯃꯛꯁꯤ ꯄꯤꯕꯁꯤ ꯃꯥꯏ ꯃꯊꯛꯇ ꯇꯉꯥꯏ ꯐꯗ꯭ꯔꯕ ꯖꯤꯝꯃꯥꯗꯥꯔꯅꯦꯕ꯫ ꯑꯗꯣ ꯑꯩꯈꯣꯏꯒꯤ ꯏꯔꯛꯇ ꯍꯧꯖꯤꯛꯀꯤ ꯁꯃꯥꯖ ꯑꯁꯤꯗ ꯃꯌꯥꯝ, ꯑꯩꯅ ꯋꯥ ꯍꯥꯏꯔꯛꯄ ꯃꯇꯝꯗ ꯃꯌꯥꯝ ꯋꯥꯈꯜ ꯅꯨꯡꯉꯥꯏꯇꯕ, ꯀꯃꯦꯟꯗ ꯋꯥꯍꯩ ꯅꯠꯇ꯭ꯔꯒ ꯊꯃꯣꯏ ꯀꯥꯏꯕ ꯃꯤ ꯌꯥꯎꯔꯝꯒꯅꯤ꯫ ꯚꯥꯏ ꯁꯥꯕ, ꯅꯪꯒꯤ ꯊꯃꯣꯏ ꯀꯥꯏꯒꯅꯤ ꯍꯥꯏꯅ ꯑꯜꯂꯥꯒꯤ ꯑꯁꯦꯡꯕ ꯋꯥꯐꯝꯗꯨꯗꯤ ꯑꯩꯅ ꯂꯣꯠꯄ ꯀꯩꯗꯧꯅꯨꯡꯗ ꯌꯥꯔꯣꯏꯕ꯫ ꯑꯜꯂꯥꯒꯤ ꯑꯃꯁꯨꯡ ꯋꯥꯐꯝꯁꯤꯡ ꯑꯗꯨ ꯑꯩꯒꯤ ꯏꯊꯧꯗꯤ ꯅꯪꯅ ꯁꯥꯎꯒꯦꯔꯥ, ꯃꯥꯅ ꯁꯥꯎꯒꯦꯔꯥ, ꯅꯪꯒꯤ ꯅꯅꯥꯛ ꯃꯤ ꯈꯨꯗꯤꯡꯃꯛꯀꯤ ꯃꯅꯥꯛꯇ ꯌꯧꯍꯟꯕꯁꯦ ꯑꯩꯒꯤ ꯏꯊꯧꯅꯦꯕ꯫ ꯑꯜꯂꯥꯒꯤ ꯃꯤꯅ ꯁꯥꯎꯒꯅꯤ ꯍꯥꯏꯅ ꯋꯥꯗꯣ ꯑꯩꯒꯤ ꯍꯥꯏꯗꯣꯛꯄꯁꯨ ꯂꯦꯞꯄ ꯇꯥꯔꯒꯗꯤ, ꯑꯜꯂꯥꯒꯤ ꯅꯕꯤ ꯁꯜꯂꯜꯂꯥꯍꯨ ꯑꯂꯩꯍꯤ ꯋꯁꯜꯂꯝꯅ ꯃꯥꯒꯤ ꯃꯇꯨꯡꯗ ꯂꯣꯏꯅ ꯏꯜꯂꯝꯕ ꯑꯥꯃꯤꯜ ꯑꯃꯁꯨꯡ ꯁꯥꯗꯤꯛ ꯍꯥꯏꯅ ꯀꯧꯔꯝꯕ ꯑꯗꯣ, ꯃꯥꯅ ꯑꯜꯂꯥꯒꯤ ꯗꯤꯟꯒꯤ ꯗꯥꯋꯠ ꯇꯧꯕ ꯃꯇꯝꯗ ꯃꯍꯥꯛꯀ ꯍꯦꯛ ꯄꯣꯛꯃꯤꯟꯅꯕ ꯑꯃꯁꯨꯡ ꯃꯄꯥꯒꯤ ꯃꯅꯥꯎ ꯑꯃꯁꯨꯡ ꯃꯥꯒꯤ ꯃꯄꯥꯒꯤ ꯃꯌꯥꯝꯕ ꯃꯆꯥ ꯄꯨꯝꯅꯃꯛꯁꯤꯡ ꯑꯗꯣ ꯑꯜꯂꯥꯒꯤ ꯅꯕꯤꯒꯤ ꯗꯨꯁꯃꯟ ꯑꯣꯏꯈ꯭ꯔꯤꯕꯅꯤꯀꯣ꯫ ꯏꯒꯤ ꯃꯔꯤꯗꯨ ꯐꯥꯎꯕ ꯑꯆꯨꯝꯕ ꯍꯥꯏꯕ ꯃꯇꯝꯗ ꯈꯪꯉꯤ꯫ ꯑꯩꯅ ꯍꯥꯏꯔꯛꯀꯗꯕ ꯋꯥꯐꯝꯁꯤꯡ ꯑꯁꯦ ꯀꯅꯥꯒꯨꯝꯕ ꯅꯨꯄꯤ, ꯀꯅꯥꯒꯨꯝꯕ ꯅꯨꯄꯥ ꯂꯣꯏꯅꯃꯛ ꯁꯥꯎꯅꯤꯡꯕ ꯐꯥꯎꯏ꯫ ꯚꯥꯏ ꯁꯥꯕ, ꯑꯜꯂꯥꯍꯒꯤ ꯋꯥꯁꯇꯦ ꯁꯥꯎꯕꯗꯨ ꯀꯔꯤꯁꯨ ꯀꯥꯟꯅꯕ ꯐꯪꯉꯣꯏ꯫ ꯅꯪ ꯑꯩ ꯏꯃꯥꯟ ꯋꯥꯂꯥ ꯑꯣꯏꯔꯒꯗꯤ ꯋꯥꯐꯝ ꯑꯁꯤ ꯇꯥꯔꯒ ꯃꯗꯨ ꯑꯃꯜ ꯇꯧꯁꯦꯕ꯫ ꯑꯩꯈꯣꯏꯒꯤ ꯏꯔꯛꯇ ꯅꯨꯄꯤꯁꯤꯡ ꯑꯁꯤꯒꯤ ꯁꯃꯥꯖ ꯑꯁꯤꯗ ꯐꯣꯟ ꯑꯃ ꯄꯥꯏꯔꯦ ꯍꯥꯏꯕꯒꯨꯝ ꯃꯇꯥꯒꯨꯝꯅ ꯃꯣꯕꯥꯏꯜꯗ ꯅꯠꯇ ꯑꯣꯏꯗꯕ ꯅꯨꯄꯥ ꯋꯥꯔꯤ ꯁꯥꯟꯅꯔꯤꯕ꯫ ꯑꯩ ꯄ꯭ꯔꯃꯥꯟ ꯑꯃ ꯄꯤꯒꯦ꯫ ꯍꯧꯖꯤꯛ ꯅꯨꯄꯤꯁꯤꯡ ꯑꯁꯤꯅ ꯃꯥꯅ ꯑꯗꯨꯒꯨꯝꯂꯕ ꯅꯨꯄꯥ, ꯀꯔꯝꯕ ꯅꯨꯄꯥ? ꯃꯥꯒꯤ ꯃꯅꯥꯎ ꯅꯨꯄꯤ ꯑꯗꯨ ꯀꯣꯏꯅꯕ ꯅꯨꯄꯥ ꯑꯗꯨꯒ ꯃꯧꯗꯨꯅ ꯋꯥꯔꯤ ꯁꯥꯟꯅꯩꯌꯦꯕ꯫ ꯄ꯭ꯔꯃꯥꯟ ꯃꯧꯗꯨ ꯑꯗꯨꯗꯨꯅ ꯂꯩꯔꯤꯕ ꯏꯃꯨꯡ ꯑꯗꯨꯒꯤ ꯅꯨꯄꯥ ꯑꯗꯨꯒꯤ ꯃꯅꯥꯎ ꯅꯨꯄꯤꯁꯤ ꯂꯩꯁꯥꯕꯤꯅꯤ꯫ ꯑꯗꯨꯒꯤ ꯂꯩꯁꯥꯕꯤ ꯑꯗꯨꯅ ꯀꯣꯏꯅꯔꯤꯕ ꯅꯨꯄꯥ ꯑꯗꯨ ꯅꯣꯡꯃꯁꯤꯗ ꯄꯨꯡ 1 ꯅꯠꯇ꯭ꯔꯒꯅ ꯄꯨꯡ 2 ꯋꯥꯔꯤ ꯁꯥꯟꯅꯩꯌꯦꯕ ꯅꯨꯄꯤ ꯃꯧꯗꯨꯅ꯫ ꯑꯗꯨ ꯃꯥꯒꯤ ꯊꯃꯣꯏꯗ ꯈꯜꯂꯤ, "ꯆꯠꯂꯣ, ꯑꯩ ꯏꯅꯥꯎꯅꯨꯄꯤꯅ ꯀꯣꯏꯅꯕ ꯅꯨꯄꯥꯅꯤ, ꯑꯗꯨꯅ ꯑꯩ ꯃꯥꯒ ꯐꯥꯒꯤ ꯇꯧꯅꯔꯤꯕꯅꯤ, ꯅꯠꯇ ꯑꯣꯏꯗꯕ ꯋꯥꯍꯩꯁꯨ ꯍꯥꯏꯅꯔꯤꯕꯅꯤ꯫ ꯑꯔꯦ ꯚꯥꯏ ꯁꯥꯕ, ꯅꯪꯅ ꯅꯠꯇꯕ ꯑꯣꯏꯗꯕ ꯍꯥꯏꯅꯕ ꯇꯥꯔꯒꯁꯨ ꯋꯥꯔꯤꯗꯤ ꯁꯥꯟꯅꯩꯀꯣ ꯅꯪ, ꯅꯪꯒꯤ ꯅꯨꯄꯥ ꯅꯠꯇꯕ ꯑꯇꯣꯞꯄ꯫ ꯑꯗꯨ ꯅꯪꯒꯤ ꯊꯃꯣꯏꯗ ꯀꯔꯤꯁꯨ ꯂꯩꯇꯦꯅ ꯈꯜꯂꯤꯕꯗꯣ, ꯑꯗꯨꯁꯨ ꯒꯨꯅꯥꯅꯦꯕ꯫ ꯑꯗꯨꯗꯒꯤꯅꯤ ꯅꯪ ꯑꯇꯣꯞꯄ ꯋꯥꯔꯤ ꯁꯥꯅꯤꯡꯕ ꯂꯥꯛꯀꯗꯣꯏꯁꯦ꯫ ꯅꯪꯒꯤ ꯅꯨꯄꯥꯗꯨ ꯅꯠꯇꯕ ꯑꯇꯣꯞꯄ ꯅꯨꯄꯥ, ꯂꯧꯅꯕ ꯌꯥꯕ ꯅꯨꯄꯥ ꯑꯃ ꯐꯥꯎꯕ ꯅꯪꯒꯤ ꯅꯈꯣꯟꯗꯨ ꯇꯥꯍꯟꯕ, ꯋꯥꯔꯤ ꯁꯥꯕ ꯁꯨꯛꯌꯥ ꯌꯥꯗꯦꯕ꯫ ꯅꯪꯅ ꯀꯅꯥꯁꯨ ꯅꯠꯇꯕ ꯃꯤ ꯑꯃꯒꯤꯗꯃꯛꯇ ꯐꯣꯟ ꯅꯝꯕꯔꯗꯨꯗ ꯁꯦꯚ ꯇꯧꯔꯅꯤ꯫ ꯁꯦꯚ ꯇꯧꯔꯕ ꯃꯇꯨꯡꯗ ꯅꯪꯒꯤ ꯅꯨꯄꯥ ꯑꯗꯨꯒꯤ ꯂꯩꯇꯕ ꯇꯔꯟ ꯌꯦꯡꯉꯒ ꯅꯪꯅ ꯅꯪꯒꯤ ꯑꯗꯨꯒꯨꯝꯂꯕ ꯅꯪꯒꯤ ꯅꯅꯥꯎꯅꯨꯄꯤ ꯅꯠꯇ꯭ꯔ ꯅꯆꯦ ꯀꯣꯏꯕ, ꯅꯅꯥꯎꯅꯨꯄꯤ ꯀꯣꯏꯕ ꯃꯤꯁꯤꯡ ꯑꯗꯨꯗ ꯐꯣꯟ ꯇꯧꯔꯒ ꯅꯪꯅ ꯋꯥꯔꯤ ꯁꯥꯟꯅꯔꯕꯅꯤꯅ, ꯅꯪꯒꯤ ꯅꯨꯄꯥ ꯑꯗꯨꯅ ꯅꯪꯉꯣꯟꯗ ꯋꯥꯔꯤ ꯁꯥꯟꯅꯔꯦ ꯍꯥꯏꯅ ꯈꯪꯉꯛꯄ ꯃꯇꯝꯗ, ꯍꯥꯏꯔꯛꯄ ꯃꯇꯝꯗ ꯅꯪꯒ ꯁꯥꯎꯅꯔꯦ, ꯈꯠꯅꯔꯦ꯫ ꯀꯔꯤ ꯇꯧꯕꯒꯤꯅꯣꯕ ꯁꯥꯟꯅꯒꯗꯧꯔꯤꯁꯦ? ꯅꯪꯒꯤ ꯅꯅꯥꯎ ꯅꯨꯄꯤ ꯑꯗꯨꯅ ꯀꯣꯏꯅꯔꯤꯕ ꯅꯨꯄꯥ ꯑꯗꯨꯁꯨ ꯍꯔꯥꯝꯅꯤ, ꯖꯥꯏꯖ ꯅꯠꯇꯦ꯫ ꯑꯗꯨꯒ ꯑꯃꯨꯛꯀ ꯄꯦꯟꯗꯗꯅ ꯅꯪꯅ ꯑꯃꯨꯛꯀ ꯐꯣꯟꯗ ꯄꯥꯏꯅꯔꯒ ꯃꯥꯒ ꯋꯥꯔꯤ ꯁꯥꯟꯅꯕ, ꯑꯗꯨꯗꯒꯤ ꯍꯦꯟꯗꯣꯛꯅ ꯑꯗꯨꯒꯨꯝꯂꯕ ꯅꯅꯥꯎ ꯅꯨꯄꯤ ꯑꯗꯨꯒ ꯊꯣꯛꯑꯒ ꯑꯗꯨꯒꯨꯝꯂꯕ ꯅꯨꯄꯥ ꯑꯗꯨ ꯎꯕ ꯆꯠꯄ ꯃꯇꯝꯗ ꯅꯪꯁꯨ ꯄꯔꯗꯥ ꯇꯧꯗꯕꯤꯗ ꯆꯠꯂꯤꯕꯗꯨ, ꯅꯪꯒꯤ ꯅꯋꯥꯗꯒꯤ ꯏꯖꯥꯖꯠ ꯌꯥꯎꯗꯕ ꯇꯥꯔꯒꯗꯤ ꯅꯌꯨꯝꯗꯒꯤ ꯊꯣꯛꯏꯗꯨ ꯒꯨꯅꯥꯅꯤ꯫ ꯑꯗꯨꯒ ꯅꯪꯒꯤ ꯅꯋꯥꯗꯒꯤ ꯏꯖꯥꯖꯠ ꯌꯥꯎꯕꯗꯤ ꯂꯥꯏꯔꯗꯅꯅꯦ, ꯑꯜꯂꯥꯍꯒꯤ ꯏꯖꯥꯖꯠ ꯅꯠꯇꯦꯕ꯫ ꯅꯪꯒꯤ ꯅꯨꯄꯥ ꯅꯠꯇꯕ ꯑꯇꯣꯞꯄ ꯅꯨꯄꯥ ꯑꯃꯒ ꯅꯪ ꯄꯨꯡ 1-2 ꯋꯥꯔꯤ ꯁꯥꯗꯣꯛꯑꯒ ꯑꯇꯣꯞꯄꯒ ꯋꯥꯔꯤ ꯁꯥꯟꯅꯔꯤꯕꯗꯨ, ꯑꯗꯨ ꯐꯠꯇꯦ ꯍꯥꯏꯕ, ꯒꯨꯅꯥꯅꯦꯕ꯫ ꯅꯨꯄꯥ ꯑꯩꯈꯣꯏꯅ ꯂꯨꯅ ꯇꯧꯗ꯭ꯔꯦ, ꯏꯀ꯭ꯋꯥ ꯑꯩꯈꯣꯏꯅ ꯂꯨꯅ ꯇꯧꯗ꯭ꯔꯦ꯫ ꯅꯨꯄꯤ ꯅꯈꯣꯏꯅ ꯁꯤꯀꯥꯌꯠ ꯇꯧꯔꯤꯁꯦ ꯀꯔꯝꯅ ꯂꯨꯅ ꯇꯧꯒꯗ꯭ꯔꯣꯃꯣ? ꯅꯪ ꯍꯟꯖꯤꯜꯂꯛꯄ ꯃꯇꯝꯗ ꯅꯨꯄꯥꯗꯨꯒꯤ ꯃꯄꯨꯡ ꯐꯥꯅ ꯄꯥꯡꯊꯣꯛꯎꯅꯦ꯫ ꯐꯥꯇꯤꯃꯥꯅ ꯆꯦꯜꯂꯤꯕ ꯒꯨꯟꯗꯨ ꯅꯪꯒꯤ ꯅꯈꯨꯠꯇ, ꯅꯪꯒꯤ ꯊꯃꯣꯏꯗꯨꯗ ꯆꯦꯜꯍꯜꯂꯣꯕ꯫ ꯍꯖꯔꯠ ꯐꯥꯇꯤꯃꯥ ꯔꯖꯤꯌꯜꯂꯥꯍꯨ ꯇꯥꯂꯥ ꯑꯟꯍꯨꯅ ꯊꯥ ꯑꯁꯤ ꯐꯥꯎꯕ ꯃꯥꯅ ꯌꯦꯡꯈꯤꯗꯦ꯫ ꯀꯔꯤꯒꯤꯗꯃꯛꯇ ꯌꯦꯡꯈꯤꯗꯦ ꯍꯥꯏꯕ ꯃꯇꯝꯗ, ꯅꯨꯄꯥ ꯀꯌꯥꯒꯤ ꯃꯤꯠꯌꯦꯡ ꯆꯪꯕ ꯊꯥꯁꯦ ꯑꯩꯒꯤ ꯃꯤꯠꯁꯤꯅ ꯍꯪꯒꯠꯂꯒ ꯌꯦꯡꯒꯗꯕ ꯅꯠꯇꯦ ꯍꯥꯏꯔꯒ ꯃꯥꯅ ꯑꯃꯨꯛ ꯐꯥꯎꯕ ꯊꯥꯁꯤ ꯌꯦꯡꯈꯤꯗꯦꯅ ꯍꯥꯏꯕꯤꯔꯦꯕ꯫ ꯑꯗꯨꯒꯤ ꯒꯨꯟꯗꯨ ꯅꯉꯣꯟꯗ ꯆꯦꯜꯍꯜꯂ, ꯅꯌꯨꯝꯗꯩ ꯊꯣꯛꯀꯅꯨ ꯃꯄꯥꯟꯗ, ꯑꯩꯒꯤ ꯅꯨꯄꯥꯒꯤ ꯏꯖꯥꯖꯠ ꯌꯥꯎꯗ꯭ꯔꯤ ꯐꯥꯎꯕ ꯐꯣꯟꯗ ꯅꯪꯒꯤ ꯅꯨꯄꯥ ꯅꯠꯇꯕ ꯑꯇꯣꯞꯄ ꯅꯨꯄꯥ ꯑꯃꯐꯥꯎ ꯋꯥꯔꯤ ꯁꯥꯟꯅꯒꯅꯨ꯫ ꯅꯪ ꯅꯨꯄꯥ ꯂꯩꯇꯕ ꯇꯔꯟ ꯌꯦꯡ ꯌꯦꯡꯉꯒ ꯅꯨꯄꯥ ꯍꯜꯂꯛꯄ ꯉꯥꯏꯗ꯭ꯔꯤ ꯐꯥꯎꯕ, ꯃꯥꯒꯤ ꯍꯜꯂꯛꯄ ꯃꯇꯝ ꯌꯧꯗ꯭ꯔꯤ ꯐꯥꯎꯕ, ꯅꯪꯒꯤ ꯐꯣꯟ ꯅꯝꯕꯔꯗ ꯌꯥꯎꯕ ꯍꯥꯟꯅ ꯀꯣꯏꯅꯔꯝꯕ ꯅꯨꯄꯥ ꯑꯃꯁꯨꯡ ꯅꯪꯒ ꯍꯥꯟꯅ ꯇꯤꯟꯅꯔꯝꯕ ꯅꯨꯄꯥ, ꯅꯪꯒꯤ ꯅꯅꯥꯎ ꯅꯨꯄꯤꯅ, ꯅꯪꯒꯤ ꯅꯆꯦꯅ, ꯅꯪꯒꯤ ꯅꯃꯥꯟꯅꯕꯁꯤꯡꯒ ꯀꯣꯏꯅꯕ ꯅꯨꯄꯤ ꯅꯨꯄꯥ ꯈꯨꯗꯤꯡꯃꯛꯁꯤꯡ ꯑꯗꯨ ꯀꯟꯐꯦꯁ ꯄꯤꯔꯒ ꯂꯥꯏꯟ ꯇꯧꯔꯒ ꯋꯥꯔꯤ ꯁꯥꯟꯅꯩ꯫ ꯑꯗꯨ ꯀꯁꯝ ꯆꯥꯗꯨꯅ ꯍꯥꯏꯕꯅꯤ, ꯑꯜꯂꯥꯍ ꯔꯕꯨꯜ ꯏꯖꯠꯅ ꯅꯪ ꯄꯀꯔꯗꯦ ꯇꯧꯒꯅꯤ ꯍꯌꯦꯡ ꯀꯌꯥꯃꯠꯀꯤ ꯅꯨꯃꯤꯠꯇ꯫ ꯂꯦꯀꯤꯟ ꯅꯪꯒꯤ ꯅꯋꯥꯗ ꯙꯣꯀꯥ ꯇꯧꯔꯕ, ꯅꯝꯊꯥꯛ ꯇꯧꯔꯤꯕ ꯑꯗꯣ ꯅꯪꯒꯤ ꯅꯋꯥ ꯈꯪꯍꯟꯗꯕꯗ ꯇꯧꯔꯗ ꯅꯪꯒꯤ ꯅꯋꯥꯗꯨꯅꯗꯤ ꯈꯪꯗꯦ, ꯂꯦꯀꯤꯟ ꯈꯨꯗꯥꯅꯗꯤ ꯏꯔꯒ ꯊꯝꯈ꯭ꯔꯕꯅꯤ꯫ ꯑꯜꯂꯥꯍ ꯔꯕꯨꯜ ꯏꯖꯠꯅ ꯍꯌꯦꯡ ꯅꯪ ꯑꯜꯂꯥꯍꯅ ꯐꯥꯒꯅꯤ꯫ ꯀꯔꯤꯒꯤ? ꯅꯪꯒꯤ ꯅꯨꯄꯥ ꯑꯗꯨ ꯅꯠꯇꯕ ꯑꯇꯣꯞꯄ ꯅꯪꯒꯤ ꯅꯨꯄꯥꯒ ꯋꯥꯔꯤ ꯁꯥꯟꯅꯔꯤꯕ, ꯅꯪꯒꯤ ꯅꯨꯄꯥ ꯅꯠꯇꯕ ꯑꯇꯣꯞꯄ ꯅꯨꯄꯥꯒ ꯅꯪꯅ ꯀꯣꯏꯅꯔꯛꯂꯤꯕ ꯑꯗꯣ ꯑꯜꯂꯥꯍ ꯔꯕꯨꯜ ꯏꯖꯠꯅ ꯍꯌꯦꯡ ꯐꯥꯕ ꯃꯇꯝꯗ ꯅꯪ ꯀꯔꯤꯁꯨ ꯆꯦꯟꯕ ꯉꯝꯃꯣꯏꯕ꯫ ꯚꯥꯏ ꯁꯥꯍꯕ, ꯅꯪ ꯍꯥꯟꯅ ꯑꯍꯥꯟꯕ ꯐꯕ ꯃꯊꯧ ꯇꯥꯏ꯫ ꯅꯪ ꯑꯃꯅ ꯍꯛ ꯃꯄꯨꯡ ꯐꯥꯅ ꯄꯥꯡꯊꯣꯛꯇꯅ ꯅꯪ ꯅꯨꯄꯥꯅ ꯀꯃꯥꯏꯅ ꯅꯪ ꯅꯨꯡꯁꯤꯗꯣꯏꯅꯣꯕ? ꯅꯪ ꯐꯧꯑꯣꯕ, ꯏꯟꯁꯥꯜꯂꯥꯍ ꯅꯪ ꯅꯨꯄꯥꯗꯨꯅ ꯁꯣꯏꯗꯅ ꯅꯪꯉꯣꯟꯗ ꯂꯨꯅ ꯇꯧꯒꯅꯦꯕ꯫ ꯅꯪꯒꯤ ꯅꯁꯥꯗꯨꯅ ꯄꯨꯡ 24ꯒꯤ ꯑꯌꯥꯝꯕ ꯁꯔꯨꯛ ꯕꯦꯅꯃꯥꯖꯤ, ꯄꯨꯡ 24ꯒꯤ ꯁꯔꯨꯛ ꯑꯌꯥꯝꯕ ꯃꯣꯕꯥꯏꯜꯗ ꯆꯛꯀꯔ ꯂꯒꯥꯏꯔꯒ ꯅꯪꯒꯤ ꯅꯆꯥꯒꯤ ꯇꯧꯒꯗꯕ ꯍꯛ ꯅꯁꯥꯅ ꯃꯄꯨꯡ ꯐꯥꯅ ꯇꯧꯗ꯭ꯔꯦ, ꯅꯪꯒꯤ ꯅꯨꯄꯥꯒꯤ ꯇꯧꯒꯗꯕ ꯍꯛ ꯃꯄꯨꯡ ꯐꯥꯅ ꯇꯧꯗ꯭ꯔꯦ, ꯅꯪꯒꯤ ꯐꯣꯟꯗ ꯃꯇꯝ ꯆꯨꯞꯄ ꯂꯒꯥꯏꯔꯒ ꯂꯩꯔꯕꯅꯤꯅ, ꯃꯇꯝ ꯆꯨꯞꯄ ꯐꯣꯟꯗ ꯄꯤꯔꯕꯅꯤꯅ ꯅꯪꯒꯤ ꯅꯨꯄꯥ ꯑꯗꯨꯒꯤ ꯇꯧꯒꯗꯕ ꯃꯇꯝꯁꯤꯡ ꯑꯗꯨ ꯃꯄꯨꯡ ꯐꯥꯅ ꯄꯥꯡꯊꯣꯛꯇ꯭ꯔꯦ꯫ ꯅꯨꯄꯥꯅ ꯅꯪꯕꯨ ꯅꯨꯡꯁꯤꯕ ꯃꯤꯠꯌꯦꯡ ꯌꯦꯡꯉꯛꯇ꯭ꯔꯦ, ꯑꯗꯨꯒ ꯑꯩ ꯅꯨꯄꯥꯅ ꯑꯩꯒꯤ ꯍꯛ ꯄꯥꯡꯊꯣꯛꯇ꯭ꯔꯦ, ꯄꯥꯡꯊꯣꯛꯇ꯭ꯔꯦ꯫ ꯀꯔꯝꯍꯥꯏꯅ ꯄꯥꯡꯊꯣꯛꯇ꯭ꯔꯣꯃꯣ? ꯍꯥꯏꯌꯨꯅꯦ, 100ꯗ ꯀꯌꯥ? ꯑꯩꯒꯤ ꯋꯥꯈꯜꯗ ꯍꯧꯖꯤꯛ ꯃꯥꯏꯟꯁꯤꯗ ꯑꯩꯅ ꯌꯦꯡꯕꯗ ꯑꯩꯈꯣꯏ ꯁꯃꯥꯖꯇ ꯍꯤꯡꯉꯤꯕꯅꯤ, ꯈꯪꯉꯦꯕ ꯅꯈꯣꯏ ꯀꯜꯆꯔ, ꯅꯈꯣꯏ ꯅꯤꯌꯣꯝ ꯅꯤꯇꯤꯁꯤꯡꯗꯨ꯫ ꯅꯪꯒꯤ ꯃꯣꯕꯥꯏꯜꯗ ꯌꯥꯎꯔꯤꯕ ꯅꯝꯕꯔ ꯃꯌꯥꯝꯁꯤꯡ ꯑꯁꯤ ꯅꯪꯒꯤ ꯅꯨꯄꯥ ꯃꯃꯥꯡꯗ ꯇꯧꯕꯗꯤ ꯌꯥꯗ꯭ꯔꯕꯅꯤꯅ, ꯅꯪꯒꯤ ꯅꯨꯄꯥ ꯑꯗꯨꯅ ꯗꯨꯅꯤꯌꯥꯗ ꯄꯩꯁꯥ ꯇꯥꯟꯕꯕꯨ ꯑꯣꯏꯔꯣ, ꯑꯦꯅꯤ ꯃꯦꯅꯤ ꯊꯕꯛ ꯑꯃꯒꯤ ꯊꯣꯛꯈꯤꯕ ꯃꯇꯝꯗ, "ꯆꯠꯂꯣ, ꯍꯣꯔꯦꯟꯗꯤ ꯃꯥꯒ ꯋꯥꯔꯤ ꯁꯥꯟꯅꯔꯒꯦ, ꯑꯗꯨꯒ ꯋꯥꯔꯤ ꯁꯥꯟꯅꯔꯒꯦ" ꯍꯥꯏꯔꯒ ꯄꯨꯡꯈꯥꯏ ꯑꯃ, ꯄꯨꯡ ꯑꯃꯈꯛ ꯐ꯭ꯔꯤꯗ ꯁꯥꯟꯅꯗꯣꯛ ꯂꯩꯔꯤ꯫ ꯑꯔꯦ ꯚꯥꯏ ꯁꯥꯍꯕ, ꯂꯧꯅꯕ ꯌꯥꯕ ꯃꯤꯗꯣ ꯑꯗꯨꯒꯅꯦ ꯅꯪꯒꯤ ꯅꯈꯣꯟꯗꯨꯁꯨ ꯇꯥꯍꯟꯕ ꯌꯥꯕ ꯅꯠꯇꯤꯌꯦ꯫ ꯑꯗꯨꯒꯤ ꯄꯣꯠꯇꯨ ꯅꯪ ꯋꯥꯔꯤ ꯁꯥꯟꯅꯩ, ꯑꯗꯨ ꯒꯨꯅꯥ ꯄꯨꯔꯣꯏꯅ ꯈꯟꯕ꯭ꯔꯕ? ꯑꯜꯂꯥꯍ ꯂꯦꯝꯅꯒ ꯊꯥꯗꯣꯛꯀꯅꯤ ꯈꯟꯕ꯭ꯔꯣ? "لا تحسبن الذين غافلين عما تعملون", ꯑꯜꯂꯥꯍꯅ ꯍꯥꯏꯔꯤꯕꯅꯦꯕ ꯀꯨꯔꯥꯟꯗ꯫ ꯑꯩ ꯖꯥꯂꯤꯝꯁꯤꯡ, ꯅꯈꯣꯏꯅ ꯖꯣꯕꯤ ꯇꯧꯔꯤꯕ ꯈꯨꯗꯤꯡꯃꯛꯁꯤꯡ ꯑꯗꯣ ꯑꯜꯂꯥꯍꯅ ꯒꯥꯐꯤꯜ ꯁꯨꯡꯑꯣꯏ ꯑꯣꯏꯗꯦ, ꯑꯜꯂꯥꯍ ꯂꯣꯏꯅ ꯈꯪꯉꯦꯕ ꯚꯥꯏ ꯁꯥꯍꯕ, ꯑꯜꯂꯥꯍꯅ ꯃꯇꯝ ꯊꯥꯗꯣꯛꯏꯕꯅꯦꯕ꯫ ꯅꯪꯒꯤ ꯅꯋꯥ ꯑꯗꯨꯅ ꯂꯥꯈ ꯑꯃ ꯐꯠꯇ꯭ꯔꯒꯁꯨ ꯅꯪꯒꯤ ꯅꯋꯥꯒꯤ ꯍꯛ ꯀꯩꯗꯧꯅꯨꯡꯗ ꯀꯃꯤ ꯑꯣꯏꯕ ꯌꯥꯔꯣꯏ꯫ ꯅꯋꯥꯅ ꯍꯥꯏꯕ ꯏꯜꯂꯣꯏ꯫ ꯀꯔꯝꯕ ꯄꯣꯠꯂꯝꯗ ꯍꯥꯏꯕ ꯏꯟꯗꯣꯏ ꯍꯥꯏꯕ ꯃꯇꯝꯗ, ꯑꯜꯂꯥꯍ ꯑꯃꯗꯤ ꯑꯜꯂꯥꯍꯒꯤ ꯔꯁꯨꯜꯒꯤ ꯍꯨꯀꯨꯝꯁꯤꯡꯒꯤ ꯑꯣꯟꯅ ꯇꯩꯅꯕꯗ ꯃꯥꯅ ꯍꯥꯏꯔꯛꯄ ꯇꯥꯔꯒꯗꯤ, ꯃꯗꯨ ꯈꯛꯇꯪꯗꯤ ꯑꯜꯂꯥꯍ ꯃꯍꯥꯛꯅ ꯍꯥꯏꯕꯗ ꯏꯜꯂꯣꯏ꯫ ꯑꯗꯨ ꯅꯠꯇꯕ ꯃꯥꯒꯤ ꯑꯣꯏꯕ ꯍꯛꯁꯤꯡ ꯅꯠꯇ꯭ꯔꯒꯅ ꯊꯕꯛ ꯏꯪꯈꯥꯡꯒꯤ ꯁꯨꯕꯒꯤ ꯑꯃꯒꯤ ꯍꯥꯏꯅꯗꯅ ꯂꯣꯏꯅꯃꯛ ꯍꯥꯏꯔꯛꯄ ꯃꯇꯝꯗ ꯅꯪꯒꯤ ꯅꯨꯄꯥꯗꯨꯅ ꯍꯥꯏꯕ ꯏꯟꯒꯅꯦꯕ꯫ ꯀꯔꯤꯒꯨꯝꯕ ꯅꯪꯅ ꯂꯥꯟꯅ, ꯃꯥꯅ ꯅꯉꯣꯟꯗ ꯂꯥꯟ ꯇꯧꯔꯛꯑꯦꯕ, ꯃꯥꯅ ꯍꯥꯏꯕꯗꯤ ꯅꯪ ꯌꯥꯏꯌꯦꯕ꯫ ꯑꯗꯨ ꯃꯥꯅ ꯍꯥꯏꯕꯗ ꯅꯪ ꯌꯥꯔꯤꯑꯕ, ꯅꯪꯅ ꯍꯥꯏꯕꯗꯗꯤ ꯃꯥꯅ ꯌꯥꯗ꯭ꯔꯦꯕ꯫ ꯑꯗꯨ ꯑꯜꯂꯥꯍꯅ ꯃꯉꯣꯟꯗ ꯍꯤꯁꯥꯕ ꯂꯧꯒꯅꯦꯕ꯫ ꯃꯥꯅ ꯍꯥꯏꯕ ꯅꯪ ꯌꯥꯔꯦ, ꯑꯗꯨꯒꯤ ꯇꯧꯐꯝ ꯊꯣꯛꯄꯗꯤ ꯅꯪ ꯇꯧꯒꯅꯦꯕ꯫ ꯑꯗꯨꯒ ꯅꯨꯄꯤ ꯅꯈꯣꯏꯅ ꯑꯉꯛꯄ ꯑꯃꯅ, ꯃꯣꯕꯥꯏꯜꯁꯤꯗ ꯅꯈꯣꯏꯅ ꯅꯝꯕꯔ ꯁꯦꯞꯁꯤ ꯃꯌꯥꯝ ꯑꯃ ꯇꯧꯅꯔꯦ, ꯑꯗꯨꯒ ꯀꯔꯦ ꯚꯥꯏ ꯁꯥꯕ ꯄꯨꯡ ꯃꯌꯥꯝ ꯃꯌꯥꯝ ꯑꯇꯣꯞꯄ ꯅꯨꯄꯥꯒ ꯋꯥꯔꯤ ꯁꯥꯗꯣꯛꯏꯅꯤ꯫ ꯑꯗꯨ ꯈ꯭ꯋꯥꯏꯗꯒꯤ ꯑꯉꯛꯄ ꯑꯃꯅ ꯀꯔꯤꯅꯣ ꯍꯥꯏꯕ ꯃꯇꯝꯗ, ꯍꯧꯖꯤꯛꯀꯤ ꯃꯇꯝꯒꯤ ꯅꯨꯄꯤꯁꯤꯡ ꯑꯁꯤꯅ, ꯅꯨꯄꯥꯁꯤꯡ ꯑꯁꯤꯅ ꯁꯤꯀꯥꯌꯠ ꯌꯥꯝ ꯇꯧꯏ꯫ ꯀꯔꯤꯅꯣ, ꯃꯁꯥ, ꯑꯩꯈꯣꯏ ꯍꯧꯖꯤꯛꯀꯤ ꯅꯨꯄꯤꯁꯤꯡ ꯑꯁꯤꯅ ꯃꯥꯒꯤ ꯃꯋꯥ ꯂꯩꯅ ꯂꯩꯅ ꯑꯇꯣꯞꯄ ꯅꯨꯄꯤ, ꯑꯇꯣꯞꯄ ꯅꯨꯄꯥ ꯀꯣꯏꯅꯕꯁꯤꯒꯤ ꯃꯇꯥꯡꯗ ꯍꯥꯏꯔꯛꯑꯣ ꯍꯥꯏꯅ꯫ ꯆꯨꯝꯃꯤ, ꯍꯪꯐꯝ ꯊꯣꯛꯏ꯫ ꯁꯤ ꯄ꯭ꯔꯣꯕ꯭ꯂꯦꯝꯁꯤ ꯃꯌꯥꯝ ꯑꯃ ꯊꯣꯛꯑꯦꯕ꯫ ꯅꯪꯅ ꯀꯅꯥꯁꯨ ꯈꯪꯗꯕ ꯃꯤ ꯑꯃꯗ ꯋꯥꯔꯤ ꯁꯥꯟꯅꯔꯨꯔꯕꯅꯤꯅ, ꯅꯪꯒꯤ ꯅꯋꯥꯗꯨꯒ ꯅꯪꯒ ꯂꯩꯃꯤꯟꯅꯔꯤ, ꯇꯨꯃꯤꯟꯅꯔꯤ ꯑꯃꯁꯨꯡ ꯍꯤꯞꯃꯤꯟꯅꯔꯤ ꯍꯥꯏꯕꯗꯨꯗꯤ ꯃꯥꯅ ꯈꯪꯗꯕꯅꯤꯅ, ꯁꯤ ꯅꯨꯄꯤ ꯑꯣꯏꯔ ꯃꯥꯜꯂꯦ, ꯑꯗꯨꯅ ꯃꯥꯒꯤꯁꯤ ꯂꯩꯁꯥꯕꯤ ꯑꯣꯏꯔꯝꯕ ꯌꯥꯏ, ꯅꯠꯇ꯭ꯔꯒ ꯑꯩꯅ ꯀꯣꯏꯕ ꯌꯥꯕ ꯃꯤ ꯑꯣꯏꯔꯝꯕ ꯌꯥꯏ ꯍꯥꯏꯅ ꯗꯨꯅꯤꯌꯥꯅꯤ ꯍꯣꯜꯁꯦꯜꯒꯤ ꯍꯤꯁꯥꯕꯇ ꯃꯤꯁꯨ ꯐꯠꯇꯕ ꯃꯌꯥꯝ ꯂꯩꯔꯤꯕꯅꯤ꯫ ꯃꯥꯅ ꯐꯣꯟ ꯇꯧꯁꯤꯜꯂꯛꯑꯦ, ꯑꯗꯨꯒ ꯅꯪꯅ ꯂꯩꯃꯤꯟꯅꯔꯤꯉꯩ ꯃꯇꯝꯗꯨꯗ ꯅꯪꯒꯤ ꯅꯨꯄꯥꯗꯨꯅ ꯅꯪꯒꯤ ꯐꯣꯟꯗꯨ ꯄꯥꯏꯔꯕꯅꯤꯅ ꯐꯣꯟꯗꯨ ꯂꯧꯈꯠꯂꯦ꯫ ꯂꯧꯈꯠꯄ ꯃꯇꯝꯗꯗꯤ ꯅꯨꯄꯥꯒꯤ ꯃꯈꯣꯟ ꯇꯥꯔꯦ꯫ ꯑꯗꯨꯒ ꯍꯦ, ꯅꯪ ꯀꯗꯥꯏ ꯂꯩꯕꯅꯣ, ꯀꯩꯅꯣ ꯍꯪꯕ ꯃꯇꯝꯗ ꯅꯪ ꯅꯨꯄꯥꯗꯨ ꯆꯤꯡꯅꯔꯦ꯫ ꯑꯗꯨꯗꯤ ꯅꯪ ꯅꯨꯄꯥꯗꯨ ꯅꯪ ꯐꯨꯕꯤꯕ ꯇꯥꯕ꯫ "ꯆꯠꯂꯣ, ꯅꯪ ꯅꯌꯨꯝꯗ ꯆꯠꯈ꯭ꯔꯣ, ꯂꯥꯛꯑꯅꯣꯅ" ꯍꯥꯏ꯫ ꯀꯔꯤ ꯑꯗꯨ ꯍꯥꯏꯔꯤꯗꯨ ꯀꯔꯤꯒꯤꯅꯣ? ꯅꯪ ꯅꯨꯄꯥ, ꯅꯪ ꯇꯥꯟꯊꯣꯛꯏꯕ ꯅꯨꯄꯥꯗꯨ ꯅꯪ ꯐꯨꯔꯤꯗꯨ ꯐꯣꯟ ꯑꯗꯨꯒꯤ ꯅꯪꯅ ꯇꯧꯔꯗꯕ ꯊꯕꯛ ꯑꯗꯨꯗ ꯈꯣꯡ ꯊꯥꯡꯖꯜꯂꯒ ꯆꯪꯉꯨꯕꯒꯤꯗꯃꯛꯇꯅꯦꯕ ꯅꯪꯒꯤ ꯅꯨꯄꯥ ꯅꯉꯣꯟꯗ ꯐꯨꯔꯤꯗꯣ꯫ ꯑꯩꯅ ꯍꯥꯏꯁꯤ ꯂꯥꯟꯕ꯭ꯔꯥꯕ, ꯆꯨꯝꯕ꯭ꯔꯥꯕ? ꯑꯗꯣ ꯑꯝꯐꯥꯎ ꯇꯧꯔꯨꯅꯣꯕ ꯑꯗꯨꯒꯤ ꯊꯕꯛꯇꯣ꯫ ꯏꯟꯁꯥꯜꯂꯥ ꯅꯪ ꯅꯨꯄꯥꯅꯁꯨ ꯅꯉꯣꯟꯗ ꯈꯨꯠ ꯊꯥꯔꯣꯏ, ꯑꯇꯣꯞꯄ ꯀꯣꯏꯅꯕꯒꯤ ꯕꯗꯅꯥꯝꯁꯨ ꯅꯉꯣꯟꯗ ꯄꯤꯔꯣꯏꯕ꯫ ꯅꯪ ꯋꯥꯔꯤ ꯁꯥꯟꯅꯔꯦ, "ꯑꯩꯅ ꯀꯣꯏꯅꯕ ꯅꯠꯇꯦ, ꯑꯇꯣꯞꯄ ꯅꯨꯄꯥ, ꯏꯅꯥꯎꯅꯨꯄꯤꯅ ꯀꯣꯏꯅꯕ ꯅꯨꯄꯥ"꯫ ꯀꯔꯤ ꯇꯧꯕꯒꯤꯅꯣꯕ ꯅꯪꯒꯤ ꯏꯅꯥꯎꯅꯨꯄꯤ ꯑꯗꯨꯅ ꯀꯣꯏꯅꯕ ꯅꯨꯄꯥ ꯑꯗꯨ ꯅꯪ ꯋꯥꯔꯤ ꯁꯥꯟꯅꯒꯗꯧꯔꯤꯁꯤ? ꯅꯪꯒꯤ ꯅꯨꯄꯥ ꯑꯣꯏꯔꯣꯕ? ꯅꯪꯒꯤ ꯅꯨꯄꯥ ꯂꯩꯔꯤ ꯅꯠꯇ꯭ꯔꯕ? ꯑꯗꯨ ꯁꯥꯟꯅꯕꯗꯨ ꯌꯥꯗꯦ ꯍꯥꯏꯕ, ꯖꯥꯏꯖ ꯅꯠꯇꯦ, ꯍꯔꯥꯝꯅꯦ, ꯒꯨꯅꯥ, ꯒꯨꯅꯥ ꯑꯆꯧꯕ꯫ ꯑꯜꯂꯥꯍꯒꯤ ꯒꯨꯅꯥꯁꯨ ꯑꯃ ꯄꯨꯔꯅꯤ, ꯅꯪꯒꯤ ꯅꯋꯥꯒꯤ ꯍꯛꯇ ꯂꯩꯔꯒ ꯅꯪꯒꯤ ꯅꯋꯥꯒꯤ ꯍꯛ ꯑꯗꯨ ꯄꯥꯡꯊꯣꯛꯇꯕꯒꯤ ꯒꯨꯅꯥ ꯑꯃꯁꯨ ꯄꯨꯔꯅꯤ, ꯅꯪꯒꯤ ꯅꯋꯥꯗꯨꯗ ꯙꯣꯀꯥ ꯇꯧꯔꯦ, ꯃꯉꯣꯟꯗ ꯍꯥꯏꯗꯣꯛꯇꯕꯗ ꯅꯪ ꯇꯨꯃꯤꯟꯅ ꯈꯣꯡ ꯂꯝꯕꯤ ꯊꯥꯡꯕꯒꯤ ꯒꯨꯅꯥ ꯑꯃꯁꯨ ꯄꯨꯔꯅꯤ꯫ ꯒꯨꯅꯥ ꯑꯍꯨꯝꯁꯤ ꯅꯪ ꯄꯨꯔꯅꯦꯕ꯫ ꯑꯗꯨꯒꯤ ꯍꯛ ꯑꯗꯨ ꯍꯌꯦꯡ ꯑꯜꯂꯥꯍꯒꯤ ꯃꯅꯥꯛꯇ ꯄꯤꯗꯕ ꯑꯜꯂꯥꯍ ꯅꯪ ꯊꯥꯗꯣꯛꯑꯣꯏꯕ ꯂꯦꯝꯅ꯫ ꯒ꯭ꯌꯥꯟ ꯇꯥꯔꯕ ꯍꯥꯏꯁꯦ? ꯅꯨꯄꯤ ꯑꯣꯏꯔꯒꯗꯤ ꯅꯨꯄꯤꯒꯤ ꯆꯦꯟꯒꯗꯕ ꯒꯨꯟꯗꯣ ꯅꯉꯣꯟꯗ ꯆꯦꯜꯍꯜꯂꯣꯕ꯫ ꯑꯜꯂꯥꯍꯅ ꯅꯪꯕꯨꯁꯨ ꯃꯥꯏ ꯄꯥꯛꯄ ꯑꯣꯏꯍꯟꯒꯅꯤ꯫ ꯑꯃꯁꯨꯡ ꯑꯜꯂꯥꯍ ꯇꯕꯥꯔꯛ ꯇꯥꯂꯥ ꯂꯝ ꯈꯨꯗꯤꯡꯃꯛ, ꯂꯝ, ꯍꯥꯏꯗꯤ ꯅꯪꯕꯨ, ꯅꯪꯒꯤ ꯅꯨꯄꯤ, ꯅꯨꯄꯥ ꯑꯗꯨꯅꯁꯨ ꯃꯔꯝ ꯃꯣꯛꯄ ꯃꯤ ꯍꯥꯏꯕꯗꯨ ꯁꯣꯏꯗꯅ ꯂꯨꯅ ꯇꯧꯒꯅꯦꯕ꯫ ꯅꯪꯒꯤ ꯅꯠꯇ꯭ꯔꯥ, ꯅꯄꯥ ꯑꯗꯨꯅ ꯅꯪꯕꯨ ꯂꯨꯅ ꯇꯧꯔꯤꯉꯩꯗꯃꯛꯇ ꯑꯐꯕ ꯒꯨꯟ ꯅꯉꯣꯟꯗ ꯆꯦꯜꯍꯟꯕ ꯃꯊꯧ ꯇꯥꯏꯌꯦꯕ꯫ ꯄꯨꯡ 24 ꯈꯨꯗꯥꯡ ꯑꯀꯛꯄ ꯑꯃ ꯆꯦꯠꯂꯅꯤ, ꯈꯨꯗꯩ ꯍꯥꯞꯀꯅꯤ ꯍꯥꯞꯄꯣꯏ ꯈꯪꯗꯦ, ꯅꯃꯥꯖ ꯃꯇꯝ ꯃꯉꯥ ꯁꯣꯟꯒꯅꯤ ꯁꯣꯜꯂꯣꯏ ꯈꯪꯗꯦ꯫ ꯑꯗꯨꯒ ꯑꯉꯛꯄ ꯑꯃꯅ, ꯚꯥꯏ ꯁꯥꯍꯕ, ꯍꯖꯔꯠ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅꯅꯦ ꯍꯪꯉꯦꯕ, ꯁꯍꯥꯕꯥꯁꯤꯡ ꯃꯌꯥꯝ ꯐꯝꯃꯤꯟꯅꯔ ꯂꯩꯕ ꯃꯇꯝꯗ, ꯗꯨꯅꯤꯌꯥꯗ ꯅꯈꯣꯏ ꯈꯪꯕ꯭ꯔꯥ ꯈ꯭ꯋꯥꯏꯗꯒꯤ ꯐꯕ ꯅꯨꯄꯤꯁꯦ ꯀꯅꯥꯅꯣ ꯁꯤꯅꯤ ꯑꯜꯂꯥꯍꯒꯤ ꯅꯕꯤꯅ ꯍꯪꯉꯤꯁꯦ꯫ ꯑꯃꯅ ꯍꯥꯏꯔꯦ, ꯑꯜꯂꯥꯍꯒꯤ ꯅꯕꯤ, ꯃꯇꯝ ꯃꯉꯥ ꯅꯃꯥꯖ ꯁꯣꯟꯕ, ꯑꯃꯅ ꯍꯥꯏꯔꯦ, ꯄꯔꯗꯥ ꯐꯖꯅ ꯇꯧꯕ ꯍꯥꯏ, ꯑꯃꯅ ꯍꯥꯏꯔꯦ, ꯃꯥ ꯃꯥꯒꯤ ꯑꯈꯪꯕꯗꯣ ꯂꯣꯏꯅ ꯍꯥꯏꯕ꯫ ꯑꯜꯂꯥꯍꯒꯤ ꯅꯕꯤ, ꯅꯠꯇꯦ, ꯅꯪ ꯍꯥꯏꯗꯨꯁꯨ ꯂꯥꯜꯂꯦ, ꯅꯪ ꯍꯥꯏꯗꯨꯁꯨ ꯂꯣꯏꯅ ꯂꯥꯜꯂꯦ ꯁꯤꯅꯤ꯫ ꯃꯐꯝ ꯑꯗꯨ ꯍꯖꯔꯠ ꯑꯂꯤ ꯔꯖꯤꯌꯜꯂꯥꯍꯨ ꯇꯥꯂꯥ ꯑꯟꯍꯨꯅ ꯃꯐꯝ ꯑꯗꯨꯗꯒꯤ ꯍꯧꯒꯠꯂꯦ, ꯑꯗꯨꯒ ꯃꯥꯒꯤ ꯃꯌꯨꯝꯗ ꯆꯠꯂꯦ, ꯐꯥꯇꯤꯃꯥꯒꯤ ꯃꯅꯥꯛꯇ꯫ "ꯑꯦ ꯐꯥꯇꯤꯃꯥ, ꯃꯨꯍꯝꯃꯗ ꯁꯜꯂꯜꯂꯥꯍꯨ ꯑꯂꯩꯍꯤ ꯋꯁꯜꯂꯝꯅꯅꯦ ꯑꯩꯈꯣꯏꯗ ꯋꯥꯍꯪ ꯑꯃ ꯍꯪꯉꯛꯏ, ꯃꯁꯤꯒꯤ ꯋꯥꯍꯪ ꯑꯁꯤꯒꯤ ꯄꯥꯎꯈꯨꯝ ꯅꯪ ꯈꯪꯕ꯭ꯔꯥ?" ꯁꯤꯅꯤ ꯑꯜꯂꯥꯍꯒꯤ ꯅꯕꯤꯗ ꯍꯥꯏꯔꯛꯄ ꯑꯗꯨꯒꯤ ꯃꯇꯥꯡꯗ ꯍꯪꯉꯤꯁꯦ꯫ ꯃꯇꯝ ꯑꯗꯨꯗ ꯑꯩ ꯀꯔꯤꯅꯣ ꯍꯥꯏꯔꯛꯑꯣ ꯍꯥꯏꯕ ꯃꯇꯝꯗ, ꯗꯨꯅꯤꯌꯥꯗ ꯈ꯭ꯋꯥꯏꯗꯒꯤ ꯐꯕ ꯃꯤ ꯅꯨꯄꯤꯁꯦ ꯀꯔꯝꯕ ꯅꯨꯄꯤꯅꯣ ꯍꯥꯏꯅ ꯃꯥꯅ ꯍꯪꯉꯛꯏ꯫ ꯃꯇꯝ ꯑꯗꯨꯗ ꯑꯩꯈꯣꯏꯅ ꯄꯥꯎꯈꯨꯝ ꯄꯤ, ꯑꯃꯐꯥꯎ ꯂꯥꯜꯂꯤ ꯆꯨꯝꯃꯦꯅ ꯑꯃꯐꯥꯎ ꯍꯥꯏꯔꯛꯇꯦ꯫ ꯅꯪ ꯈꯪꯕ꯭ꯔꯥ ꯁꯤꯒꯤ ꯄꯥꯎꯈꯨꯝꯁꯤꯒꯤ ꯖꯋꯥꯕꯁꯤ, ꯄꯥꯎꯈꯨꯝ ꯈꯪꯕ꯭ꯔꯥ ꯁꯋꯥꯟꯁꯤꯒꯤ ꯍꯥꯏꯅ ꯍꯪꯕ ꯃꯇꯝꯗ, ꯑꯔꯦ ꯚꯥꯏ ꯁꯥꯍꯕ, ꯑꯜꯂꯥꯍꯒꯤ, ꯑꯩꯒꯤ ꯏꯄꯥ ꯑꯩꯈꯣꯏꯒꯤ ꯃꯨꯍꯝꯃꯗ ꯑꯗꯨꯅ ꯍꯪꯉꯤꯕ ꯋꯥꯍꯪ ꯑꯗꯨꯒꯤ ꯄꯥꯎꯈꯨꯝꯗꯤ ꯑꯁꯤꯅꯤ, ꯗꯨꯅꯤꯌꯥꯗ ꯈ꯭ꯋꯥꯏꯗꯒꯤ ꯐꯕ ꯅꯨꯄꯤ ꯑꯗꯨꯗꯤ ꯀꯅꯥꯅꯣ ꯍꯥꯏꯕ ꯍꯪꯉꯤꯕ ꯑꯗꯨꯒꯤ ꯄꯥꯎꯈꯨꯝꯗꯤ ꯑꯁꯤꯅꯤ, ꯗꯨꯅꯤꯌꯥꯗ ꯈ꯭ꯋꯥꯏꯗꯒꯤ ꯐꯕ ꯅꯨꯄꯤ ꯑꯗꯤ ꯃꯥꯒꯤ ꯅꯨꯄꯥ ꯅꯠꯇꯕ ꯑꯇꯣꯞꯄ ꯅꯨꯄꯥ ꯑꯃꯐꯥꯎꯗ ꯃꯥꯒꯤ ꯁꯛꯇꯝ ꯑꯗꯨ ꯎꯍꯟꯗ꯭ꯔꯤꯕ, ꯊꯣꯛꯍꯟꯗ꯭ꯔꯤꯕ, ꯄꯔꯗꯥꯒꯤ ꯃꯅꯨꯡꯗ ꯂꯩꯔꯤꯕ ꯂꯧꯅꯕ ꯌꯥꯕ ꯅꯨꯄꯥꯁꯤꯡ ꯑꯗꯨꯗ ꯃꯥꯒꯤ ꯁꯛꯇꯝ, ꯃꯥꯒꯤ ꯃꯥꯏꯊꯣꯡ, ꯃꯥꯒꯤ ꯋꯥꯍꯩ, ꯃꯥꯒꯤ ꯊꯕꯛ ꯑꯃꯐꯥꯎ ꯎꯍꯟꯗ꯭ꯔꯤꯕ ꯅꯨꯄꯤ ꯑꯗꯣ, ꯃꯗꯨꯒꯤ ꯅꯨꯄꯤ ꯑꯗꯨ ꯗꯨꯅꯤꯌꯥꯗ ꯈ꯭ꯋꯥꯏꯗꯒꯤ ꯑꯃꯁꯨꯡ ꯑꯜꯂꯥꯍꯒꯤ ꯃꯅꯥꯛꯇ ꯈ꯭ꯋꯥꯏꯗꯒꯤ ꯍꯦꯟꯅ ꯐꯕ ꯅꯨꯄꯤꯅꯤꯅ ꯑꯜꯂꯥꯍꯒꯤ ꯅꯕꯤ ꯐꯥꯇꯤꯃꯥꯅ ꯑꯂꯤꯗ ꯍꯥꯏꯕ ꯃꯇꯝꯗ, ꯃꯗꯨꯒꯤ ꯄꯥꯎꯈꯨꯝ ꯑꯗꯨ ꯇꯥꯗꯦ꯫ ꯃꯥꯁꯦ ꯍꯔꯥꯎꯔꯦ, ꯑꯗꯨꯒ ꯃꯨꯍꯝꯃꯗꯀꯤ ꯐꯝꯐꯝꯗ ꯆꯦꯜꯂꯦ, ꯑꯗꯨꯒ, "ꯑꯦ ꯑꯜꯂꯥꯍꯒꯤ ꯍꯕꯤꯕ, ꯑꯩꯒꯤ ꯅꯨꯄꯤ ꯑꯃꯁꯨꯡ ꯅꯍꯥꯛꯀꯤ ꯏꯆꯥ ꯏꯆꯥ ꯐꯥꯇꯤꯃꯥꯗ ꯑꯩꯅ ꯍꯥꯏꯕ ꯃꯇꯝꯗ ꯃꯍꯥꯛꯅ ꯍꯥꯏꯔꯛꯏ ꯄꯥꯎꯈꯨꯝ ꯑꯁꯤꯅ, ꯗꯨꯅꯤꯌꯥꯗ ꯈ꯭ꯋꯥꯏꯗꯒꯤ ꯐꯕ ꯅꯨꯄꯤꯗꯤ ꯃꯌꯨꯝꯗꯒꯤ ꯄꯔꯗꯥ ꯇꯧꯗꯕꯗꯤ ꯊꯣꯛꯇ꯭ꯔꯤꯕ ꯑꯃꯁꯨꯡ ꯃꯍꯥꯛꯀꯤ ꯂꯧꯅꯕ ꯌꯥꯕ ꯅꯨꯄꯥ ꯅꯠꯇꯕ, ꯂꯧꯅꯕ ꯌꯥꯕ ꯅꯨꯄꯥꯁꯤꯡ, ꯑꯗꯨꯒꯨꯝꯂꯕ ꯍꯔꯥꯝ ꯑꯣꯏꯈ꯭ꯔꯕ ꯃꯤꯑꯣꯏꯁꯤꯡ ꯑꯗꯨꯗ ꯃꯥꯒꯤ ꯁꯛꯇꯝ ꯎꯍꯟꯗ꯭ꯔꯕ ꯃꯤ ꯑꯗꯣ, ꯃꯗꯨ ꯈ꯭ꯋꯥꯏꯗꯒꯤ ꯐꯕꯅꯦꯅ ꯍꯥꯏꯔꯛꯑꯦ ꯍꯥꯏ ꯃꯇꯝꯗ, ꯆꯨꯝꯃꯤ, ꯐꯥꯇꯤꯃꯥꯅ ꯍꯥꯏꯔꯛꯏꯕ ꯄꯥꯎꯈꯨꯝꯗꯣ ꯑꯗꯨꯃꯛ ꯑꯁꯦꯡꯕꯅꯤ꯫ ꯗꯨꯅꯤꯌꯥꯗ ꯈ꯭ꯋꯥꯏꯗꯒꯤ ꯐꯕꯗꯤ ꯑꯗꯨꯒꯨꯝꯂꯕ ꯅꯨꯄꯤꯁꯤꯡ ꯑꯗꯨꯅꯤꯅ ꯍꯥꯏꯕꯤꯔꯝꯃꯦꯕ꯫ ꯑꯔꯦ ꯚꯥꯏ ꯁꯥꯍꯕ, ꯅꯪꯅ ꯄꯨꯡ 24ꯒꯤ ꯑꯌꯥꯝꯕ ꯁꯔꯨꯛꯇꯨ ꯄꯔꯗꯥꯗ ꯂꯩꯕꯤꯌꯨ꯫ ꯅꯪꯒꯤ ꯅꯨꯄꯥ ꯅꯠꯇꯕ ꯑꯇꯣꯞꯄ ꯅꯨꯄꯥꯗ ꯅꯪꯒꯤ ꯅꯁꯛꯇꯨ ꯎꯍꯜꯂꯨꯅꯨ꯫ ꯅꯪ ꯄꯔꯗꯥꯗ ꯂꯩꯌꯨ, ꯈꯣꯟꯖꯦꯜ ꯇꯥꯍꯜꯂꯨꯅꯨ, ꯅꯪꯒꯤ ꯅꯨꯄꯥ ꯈꯛꯀꯤ ꯂꯩꯌꯨ, ꯏꯟꯁꯥ ꯑꯜꯂꯥꯍ ꯊꯣꯛꯇꯕ ꯌꯥꯗꯦ ꯍꯥꯏꯅ ꯎꯖꯔꯒꯤ ꯃꯇꯨꯡ ꯏꯟꯅ ꯄꯔꯗꯥ ꯇꯧꯔꯒ ꯂꯩꯕ ꯈꯣꯠꯄ ꯍꯥꯕꯤ ꯖꯥꯕꯤ ꯊꯣꯛꯅꯤꯡꯂꯒꯁꯨ ꯊꯣꯛꯎ꯫ ꯑꯗꯨ ꯅꯠꯇꯕꯤꯗ ꯂꯝꯕꯤꯗ ꯊꯦꯡꯅ ꯈꯨꯗꯤꯡꯒꯤ, "ꯑꯦ, ꯗꯣꯟ", ꯅꯠꯇ꯭ꯔꯒ, "ꯑꯦ, ꯚꯥꯏ, ꯑꯁ, ꯑꯩꯒ ꯀꯣꯏꯅꯔꯝꯕ ꯃꯤꯗꯨꯅꯤ, ꯅꯪ ꯀꯥꯏ ꯆꯠꯂꯨꯔꯤꯃꯣ? ꯏꯁ, ꯀꯨꯏꯔꯦꯅꯦ ꯚꯥꯏ, ꯅꯪ ꯅꯨꯄꯤ ꯊꯤꯔꯕꯣ? ꯑꯁ, ꯑꯩ ꯅꯪꯉꯣꯟꯗ ꯂꯩꯔꯝꯒꯗꯕ ꯃꯤ ꯈꯣꯠꯂꯝꯒꯗꯕ"꯫ ꯀꯌꯥ ꯑꯜꯂꯥꯍꯅ ꯅꯪꯒꯤ ꯅꯔꯥꯏꯕꯛꯇ ꯄꯤꯔꯛꯈ꯭ꯔꯕꯗ ꯑꯃꯨꯛꯀ ꯑꯗꯨ ꯍꯥꯏꯕꯒꯤ ꯃꯊꯧ ꯀꯔꯤꯅꯣ? ꯑꯗꯨꯅ ꯖꯥꯏꯖ ꯅꯠꯇꯦ꯫ ꯅꯨꯄꯥ ꯑꯗꯨꯒ ꯈ꯭ꯋꯥꯏꯗꯒꯤ ꯉꯛꯄ ꯑꯃꯅ, ꯅꯨꯄꯥ ꯅꯈꯣꯏꯅꯅꯦ, ꯅꯨꯄꯤ ꯆꯦꯛꯁꯤꯜꯂꯨ ꯐꯖꯅ꯫ ꯀꯔꯤꯒꯨꯝꯕ ꯃꯥꯅ ꯌꯥꯗ꯭ꯔꯦꯗꯅ, ꯌꯥꯗꯕꯒꯤ ꯃꯇꯨꯡ ꯏꯟꯅ ꯊꯕꯛ ꯊꯧꯔꯝ ꯂꯧꯈꯠꯂꯨ꯫ ꯀꯔꯤꯒꯤꯅꯣ ꯃꯥꯅ ꯅꯪꯒꯤ ꯅꯨꯄꯥ ꯂꯩꯅ ꯂꯩꯅ ꯑꯇꯣꯞꯄ ꯅꯨꯄꯥ ꯑꯃ ꯀꯣꯏꯕꯒꯤ ꯃꯊꯧ ꯀꯔꯤꯅꯣꯕ? ꯅꯪ ꯄꯥꯅꯤꯡꯗ꯭ꯔꯒꯗꯤ ꯇꯂꯥꯛ ꯄꯤꯔꯛꯑꯣ ꯍꯥꯏꯌꯨ, ꯑꯗꯨꯒ ꯇꯂꯥꯛ ꯂꯧꯔꯒ ꯑꯇꯣꯞꯄ ꯅꯨꯄꯥ ꯅꯪ ꯀꯣꯏꯔꯤꯕ ꯑꯗꯨꯗ ꯄꯥꯟꯈꯣꯅ꯫ ꯅꯪꯒꯤ ꯃꯥꯒꯤ ꯃꯅꯥꯛꯇꯁꯨ ꯙꯝꯀꯥ ꯇꯧꯕ ꯅꯨꯄꯥ ꯑꯗꯨ ꯂꯩꯇꯕ ꯃꯇꯝ ꯃꯇꯝ ꯌꯦꯡ ꯌꯦꯡꯉꯒ ꯅꯪꯅ ꯑꯇꯣꯞꯄ ꯋꯥꯔꯤ ꯁꯥꯟꯅꯒꯗꯕ ꯑꯣꯏꯔꯗꯤ ꯀꯌꯥ ꯃꯥꯕꯨꯁꯨ ꯁꯥꯟꯇꯤ ꯐꯪꯍꯟꯗꯕ, ꯅꯪꯕꯨꯁꯨ ꯁꯥꯟꯇꯤ ꯐꯪꯗꯕ, ꯀꯔꯤ ꯅꯤꯌꯣꯝꯅꯣꯕ ꯑꯗꯨꯒꯤ ꯅꯤꯌꯣꯝꯗꯨ? ꯅꯪ ꯃꯥꯒꯤ ꯃꯅꯥꯛꯇ ꯂꯩꯅꯤꯡꯗꯕ ꯑꯣꯏꯇꯥꯔꯒꯗꯤ, ꯐꯔꯦ, ꯑꯩ ꯅꯪ ꯃꯅꯥꯛ ꯂꯩꯅꯤꯡꯗ꯭ꯔꯦ, ꯑꯗꯨꯅ ꯑꯩꯕꯨ ꯀꯥꯏꯅꯕꯤꯌꯨ, ꯑꯩ ꯆꯠꯂꯒꯦ, ꯑꯇꯣꯞꯄ ꯅꯨꯄꯥꯗ ꯄꯥꯜꯂꯒꯦ꯫ ꯅꯪ ꯆꯠꯍꯟꯈꯣ, ꯊꯥꯗꯣꯛꯈꯣ, ꯃꯥꯒꯤꯗꯃꯛꯇ ꯇꯦꯟꯁꯟ ꯂꯧꯁꯤꯜꯂꯨꯅꯨ꯫ ꯅꯨꯄꯥ ꯅꯪꯅꯁꯨ ꯑꯗꯨꯒꯨꯝꯕ ꯅꯨꯄꯤꯗꯨ ꯊꯝꯕꯒꯤ ꯁꯔꯨꯛꯇꯤ ꯅꯨꯄꯤ ꯊꯤꯗꯕꯗ ꯂꯩꯌꯨ꯫ ꯄꯨꯡ 24 ꯅꯪꯉꯣꯟꯗ ꯇꯦꯟꯁꯟ ꯑꯗꯨꯝ ꯄꯤꯒꯗꯕ ꯅꯨꯄꯤ ꯑꯗꯨꯗꯤ ꯊꯥꯗꯣꯛꯈꯣ꯫ ꯑꯜꯂꯥꯍꯗ ꯚꯥꯔꯣꯁꯥ ꯇꯧ, ꯑꯜꯂꯥꯍꯗ ꯊꯥꯖꯧ, ꯃꯥ ꯅꯠꯇꯕꯁꯨ ꯑꯇꯣꯞꯄ ꯃꯌꯥꯝ ꯑꯃ ꯄꯤꯔꯛꯀꯅꯤ꯫ ꯑꯃ ꯅꯪꯒꯤꯗꯃꯛꯇꯅꯤ ꯍꯥꯏꯅ ꯄꯨꯟꯁꯤ ꯀꯠꯊꯣꯛꯀꯦ, ꯅꯪꯒꯤꯗꯃꯛꯇ ꯍꯤꯡꯗꯣꯛꯑꯒꯦ, ꯅꯪꯒꯤꯗꯃꯛꯇ ꯁꯦꯕꯥ ꯇꯧꯔꯒꯦ ꯍꯥꯏꯅ ꯈꯟꯕ ꯂꯥꯛꯄ ꯑꯃ, ꯊꯤꯒꯦꯔꯥ ꯃꯨꯒꯦꯔꯥ, ꯁꯥꯟꯇꯤ ꯊꯃꯣꯏꯗ ꯂꯩꯕ ꯉꯝꯅꯤꯡꯉꯥꯏꯗꯃꯛꯇ ꯑꯗꯨꯝꯕ ꯅꯨꯄꯤꯗꯨ ꯂꯧꯋꯣꯕ꯫ ꯃꯁꯛ ꯈꯤꯇꯪ ꯐꯖꯩ, ꯈꯤꯇꯪ ꯂꯪꯉꯦꯅ ꯑꯩꯅ ꯂꯧꯔꯨꯔꯕ ꯃꯇꯨꯡꯗ ꯄꯨꯡ 24 ꯑꯩꯒꯤ ꯏꯅꯥꯛꯇꯁꯨ ꯂꯩꯇꯕ, ꯐꯣꯟꯗ ꯑꯗꯨꯝ ꯆꯛꯀꯔ ꯂꯒꯥꯏꯕ ꯅꯨꯄꯤꯗꯨ ꯂꯧꯔꯒ ꯗꯤꯃꯥꯛ ꯈꯔꯥꯞ ꯑꯣꯏꯅꯕ ꯅꯠꯇ꯭ꯔꯣ? ꯏꯟꯁꯥ ꯑꯜꯂꯥꯍ꯫ ꯑꯗꯨꯅ ꯑꯩꯈꯣꯏ ꯄꯨꯝꯅꯃꯛ ꯅꯨꯄꯥ ꯂꯩꯅ ꯂꯩꯅ ꯑꯇꯣꯞꯄ ꯅꯨꯄꯥ ꯋꯥꯔꯤ ꯁꯥꯟꯅꯔꯒ ꯀꯣꯏꯅꯔꯤꯕ ꯑꯃꯁꯨꯡ ꯑꯇꯣꯞꯄ ꯃꯅꯥꯎꯅꯨꯄꯤꯅ ꯀꯣꯏꯕ ꯅꯨꯄꯥ ꯑꯗꯨꯁꯨ ꯁꯥꯟꯅꯕ ꯌꯥꯗꯦꯀꯣ꯫ ꯑꯗꯨꯝꯕ ꯁꯥꯟꯅꯔꯤꯕ ꯃꯤꯄꯨꯝ ꯈꯨꯗꯤꯡꯃꯛꯁꯨ ꯍꯔꯥꯝꯅꯤ, ꯒꯨꯅꯥꯅꯤ, ꯃꯥꯒꯤ ꯅꯨꯄꯥ ꯑꯗꯨꯗ ꯂꯥꯜꯂꯦ ꯍꯥꯏꯖꯧ꯫ ꯑꯃꯨꯛ ꯍꯟꯅ ꯇꯧꯒꯅꯨ꯫ ꯑꯜꯂꯥꯍ ꯇꯕꯥꯔꯛ ꯇꯥꯂꯥꯅ ꯑꯩꯈꯣꯏ ꯃꯇꯩ ꯃꯅꯥꯎ ꯄꯨꯝꯅꯃꯛ ꯅꯨꯡꯁꯤꯅꯅ ꯂꯩꯃꯤꯟꯅꯕ ꯉꯝꯕꯒꯤ ꯇꯧꯐꯤꯛ ꯄꯥꯡꯒꯜ ꯄꯤꯅꯕ ꯑꯣꯏꯁꯅꯨ꯫